ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯁꯣꯁꯤꯌꯦꯜ ꯃꯦꯗꯤꯌꯥ ꯄ꯭ꯂꯦꯠꯐꯣꯔꯝ ꯑꯃ ꯑꯣꯏꯔꯤꯕ ꯐꯦꯁꯕꯨꯛꯇ ꯊꯥꯒꯠꯅꯔꯛꯄ ꯏ-ꯄꯥꯎ ꯈꯔ ꯃꯌꯥꯝꯒꯤ ꯃꯐꯝꯗ ꯊꯝꯖꯔꯤ꯫ ꯑꯋꯣꯟꯕ ꯃꯅꯤꯄꯨꯔ ꯀꯧꯕ ꯐꯦꯁꯕꯨꯛ ꯄꯦꯖ ꯑꯃꯗ ꯊꯥꯒꯠꯂꯛꯄ ꯀꯣꯀꯣꯃꯤꯒꯤ ꯂꯤꯗꯔ ꯑꯅꯤꯅ ꯁꯔꯀꯥꯔ ꯊꯨꯒꯥꯏꯅꯕ ꯋꯥꯔꯤ ꯁꯥꯟꯅꯕꯒꯤ ꯑꯣꯗꯤꯑꯣ ꯇꯦꯄꯤꯡ ꯂꯩ, ꯍꯦꯟꯖꯤꯜꯂꯛꯂꯒꯗꯤ ꯊꯥꯗꯣꯔꯛꯀꯅꯤ ꯍꯥꯏꯕ ꯄꯣꯁ ꯑꯃꯒꯤ ꯄꯥꯎꯈꯨꯝ ꯄꯤꯔꯗꯨꯅ ꯀꯣꯀꯣꯃꯤ ꯃꯤꯗꯤꯌꯥ ꯁꯦꯜꯅ ꯑꯁꯨꯝꯅ ꯍꯥꯏꯔꯛꯂꯤ, ꯃꯗꯨꯗꯤ ꯑꯋꯣꯟꯕ ꯃꯅꯤꯄꯨꯔ ꯊꯥꯗꯣꯛꯂꯛꯑꯣ, ꯊꯥꯗꯣꯛꯇꯕꯤꯗ ꯕ꯭ꯂꯦꯛꯃꯦꯜ ꯇꯧꯔꯒ ꯇꯣꯛꯀꯅꯨ꯫ ꯅꯪ ꯍꯨꯏꯔꯣꯏ ꯁꯦꯜ ꯄꯤꯔꯒ ꯂꯩꯕ ꯄꯦꯖ ꯑꯃꯅꯤ ꯍꯥꯏꯕ ꯂꯩꯕꯥꯛ ꯃꯤꯌꯥꯝꯅ ꯃꯨꯟꯅ ꯈꯪꯂꯦ ꯍꯥꯏꯅ ꯊꯝꯂꯛꯂꯤ꯫ ꯁ꯭ꯇꯦꯠ ꯐꯣꯔꯁꯁꯤꯡ ꯒꯚꯔꯟꯃꯦꯟꯠꯀꯤ ꯀꯟꯇ꯭ꯔꯣꯜ ꯃꯈꯥꯗ ꯂꯩꯇ꯭ꯔꯦ, ꯁꯦꯟꯇꯔꯅ ꯈꯨꯗꯤꯡꯃꯛ ꯀꯟꯇ꯭ꯔꯣꯜ ꯇꯧꯈ꯭ꯔꯦ ꯍꯥꯏꯅ ꯆꯤꯐ ꯃꯤꯅꯤꯁꯇꯔꯅ ꯈꯪꯍꯜꯂꯛꯈ꯭ꯔꯦ ꯍꯥꯏꯗꯨꯅ ꯆꯤꯐ ꯃꯤꯅꯤꯁꯇꯔ ꯎꯅꯕꯗ ꯌꯥꯎꯔꯨꯕꯤ ꯗꯦꯕꯂꯥꯅ ꯃꯦꯗꯤꯌꯥꯗ ꯐꯣꯡꯗꯣꯛꯈꯤꯕ ꯋꯥꯐꯝ ꯑꯗꯨ ꯑꯔꯥꯟꯕꯅꯤ, ꯑꯗꯨꯒꯨꯝꯕ ꯋꯥꯐꯝ ꯑꯃꯠꯇ ꯍꯥꯏꯈꯤꯕ ꯂꯩꯇꯦ ꯍꯥꯏꯅ PRO chief minister ꯁꯦꯀ꯭ꯔꯦꯇꯔꯤꯌꯦꯠꯇꯒꯤ ꯆꯦꯔꯣꯜ ꯑꯃ ꯊꯣꯛꯂꯛꯈ꯭ꯔꯦ ꯍꯥꯏꯔꯤ꯫ ꯈꯣꯡꯖꯣꯝ ꯗꯦ ꯅꯨꯃꯤꯠꯇ ꯁ꯭ꯇꯦꯠ ꯁꯣꯡ ꯁꯛꯈꯤꯗꯕ ꯑꯗꯨ ꯏꯔꯥꯡ ꯃꯔꯛꯇꯨꯗ ꯚꯥꯞ ꯑꯣꯏꯍꯧꯗꯕꯅꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯁꯦꯟꯁꯁ ꯍꯥꯟꯅ ꯇꯧꯔꯕ ꯃꯇꯨꯡꯗ NRC ꯇꯧꯒꯗꯕꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯉꯔꯥꯡ ꯄꯥꯎꯃꯤꯁꯤꯡꯒ ꯎꯅꯕ ꯑꯃꯗ NRCꯒꯤ ꯃꯇꯥꯡꯗ ꯔꯤꯄꯣꯔꯇꯔ ꯑꯃꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, ꯁꯦꯟꯁꯁ ꯇꯧꯗꯅ NRC ꯇꯧꯕ ꯌꯥꯗꯦ꯫ ꯁꯦꯟꯁꯁ ꯍꯥꯟꯅ ꯇꯧꯔꯕ ꯃꯇꯨꯡꯗ NRC ꯇꯧꯒꯗꯕꯅꯤ꯫ ꯑꯩꯈꯣꯏꯗ ꯆꯃꯝꯅꯕ ꯑꯃ ꯂꯩꯔꯦ꯫ ꯁ꯭ꯇꯦꯠ ꯒꯚꯔꯟꯃꯦꯟꯠꯅ ꯁꯦꯃꯤꯅꯥꯔ ꯑꯃ ꯄꯥꯡꯊꯣꯛꯂꯕ ꯃꯇꯨꯡꯗ ꯑꯁꯥꯝꯗ NRC ꯇꯧꯕꯗ ꯌꯥꯎꯈꯤꯕ 13 ꯌꯔꯁꯀꯤ ꯑꯦꯛꯁꯄꯤꯔꯤꯌꯦꯟꯁ ꯂꯩꯔꯕ ꯂꯣꯌꯔ ꯑꯃ ꯌꯥꯎꯔꯒ ꯃꯅꯤꯄꯨꯔꯒꯤ ꯑꯦꯛꯁꯄꯥꯔꯠꯁꯤꯡꯒ ꯂꯣꯏꯅꯅ ꯋꯥꯏꯠ ꯄꯦꯄꯔ ꯄꯨꯊꯣꯛꯂꯒ ꯀꯔꯝꯕ ꯃꯑꯣꯡꯗ ꯇꯧꯒꯗꯒꯦ ꯍꯥꯏꯕꯗꯨ ꯇꯥꯟꯅꯔꯒ ꯄ꯭ꯔꯣꯁꯦꯁ ꯇꯧꯒꯅꯤ ꯍꯥꯏꯔꯤ꯫ ꯉꯔꯥꯡ ꯈ꯭ꯋꯥꯏꯔꯝꯕꯟ ꯏꯃꯥ ꯀꯩꯊꯦꯜꯗ ꯃꯤꯌꯥꯝꯅ ꯐꯨꯈꯤꯕ ꯃꯌꯥꯡꯕꯝ ꯁꯣꯃꯣꯔꯖꯤꯠꯀꯤꯗꯃꯛ ꯀꯛꯆꯤꯡ ꯗꯤꯁꯇ꯭ꯔꯤꯛꯇ ꯂꯩꯕ ꯃꯍꯥꯛꯀꯤ ꯈꯨꯡꯒꯪ ꯄꯥꯉꯜ ꯇꯥꯕꯤꯒꯤ ꯃꯤꯌꯥꯝꯅ ꯄꯦꯟꯗꯕ ꯐꯣꯡꯗꯣꯔꯛꯂꯤ꯫ ꯃꯍꯥꯛꯀ ꯄꯣꯛꯃꯤꯟꯅꯕ ꯃꯌꯥꯝꯕꯁꯨ ꯍꯟꯗꯛ ꯀꯨꯀꯤ ꯂꯥꯟꯗ ꯊꯋꯥꯏꯅ ꯄꯣꯟꯊꯥ ꯄꯤꯈ꯭ꯔꯕꯅꯤ ꯑꯃꯁꯨꯡ ꯃꯍꯥꯛ ꯃꯁꯥꯁꯨ ꯏꯔꯝꯗꯝꯁꯤꯒꯤꯗꯃꯛ ꯃꯇꯝ ꯆꯨꯞꯄꯗ ꯂꯦꯞꯂꯤꯕ ꯃꯤꯑꯣꯏ ꯑꯃꯅꯤ ꯍꯥꯏꯅ ꯀꯛꯆꯤꯡ ꯗꯤꯁꯇ꯭ꯔꯤꯛꯀꯤ ꯃꯤꯌꯥꯝꯅ ꯑꯆꯨꯝꯕ ꯄꯨꯊꯣꯛꯄꯤꯌꯨ ꯍꯥꯏꯅ ꯅꯤꯡꯁꯤꯡꯂꯛꯂꯤ꯫ ꯀꯝꯃꯨꯅꯤꯇꯤ ꯈꯨꯗꯤꯡꯃꯛꯅ ꯍꯤꯡꯁꯥ ꯊꯥꯗꯣꯛꯇꯨꯅ ꯁꯥꯟꯇꯤ ꯑꯣꯏꯅ ꯂꯩꯃꯤꯟꯅꯅꯕ ꯍꯣꯠꯅꯁꯤ ꯍꯥꯏꯅ ꯗꯦꯄꯨꯇꯤ ꯆꯤꯐ ꯃꯤꯅꯤꯁꯇꯔ ꯅꯦꯝꯆꯥ ꯀꯤꯞꯖꯦꯟꯅ ꯐꯣꯡꯗꯣꯔꯛꯂꯤ꯫ ꯑꯦꯄ꯭ꯔꯤꯜꯒꯤ ꯇꯥꯡ 25 ꯉꯔꯥꯡ ꯀꯣꯀꯣꯃꯤꯅ ꯁꯤꯟꯗꯨꯅ ꯃꯅꯤꯄꯨꯔ ꯄꯨꯝꯕꯗ ꯆꯠꯈꯤꯕ ꯈꯣꯡꯆꯠ ꯑꯁꯤꯗ ꯂꯥꯏꯕꯛ ꯊꯤꯕ ꯊꯧꯗꯣꯛ ꯑꯃꯗ ꯑꯩꯈꯣꯏꯒꯤ ꯏꯌꯥꯝꯕ ꯃꯌꯦꯡꯕꯝ ꯁꯃꯔꯖꯤꯠꯄꯨ ꯏꯃꯥ ꯀꯩꯊꯦꯜꯗ ꯌꯥꯝꯅ ꯅꯨꯡꯉꯥꯏꯇꯕ ꯊꯧꯗꯣꯛ ꯑꯃꯗ ꯂꯥꯏꯐ ꯑꯦꯇꯦꯝ ꯇꯧꯕꯤꯔꯝꯕ ꯃꯁꯤꯕꯨ ꯌꯨꯊ ꯑꯣꯐ ꯄꯥꯉꯜ ꯇꯥꯕꯤꯒꯤ ꯃꯥꯏꯀꯩꯗꯒꯤ ꯄꯦꯟꯗꯕ ꯑꯃꯗꯤ ꯊꯃꯣꯏ ꯁꯣꯛꯅ ꯅꯨꯡꯉꯥꯏꯇꯕ ꯐꯣꯡꯗꯣꯛꯆꯔꯤ꯫ ꯇꯁꯦꯡꯅ ꯏꯌꯥꯝꯕ ꯑꯁꯤꯒꯤ ꯍꯦꯛ ꯄꯣꯛꯃꯤꯟꯅꯕ ꯑꯊꯧꯕ ꯃꯤꯡꯊꯣꯜ ꯐꯪꯈ꯭ꯔꯕ ꯃꯌꯦꯡꯕꯝ ꯀꯦꯔꯣꯟꯖꯤꯠ ꯃꯩꯇꯩ 28 ꯃꯦꯒꯤ ꯁꯨꯒꯅꯨ ꯂꯥꯡꯆꯤꯡꯒꯤ ꯂꯥꯟꯐꯝꯗ ꯊꯋꯥꯏꯅ ꯄꯣꯟꯊꯥ ꯄꯤꯈꯤ꯫ ꯑꯗꯨ ꯐꯥꯎꯕ ꯏꯔꯩꯄꯥꯛ ꯏꯐꯨꯔꯨꯞꯀꯤ ꯈꯟꯗꯨꯅ ꯉꯁꯤ ꯐꯥꯎꯕ ꯂꯩꯕꯥꯛ ꯃꯤꯌꯥꯝꯒꯤ ꯊꯕꯛ ꯇꯧꯗꯨꯅ ꯂꯥꯛꯆꯔꯤ꯫ ꯉꯁꯤꯒꯤ ꯅꯨꯡꯉꯥꯏꯇꯕ ꯊꯧꯗꯣꯛ ꯑꯁꯤꯗ ꯀꯣꯀꯣꯃꯤ ꯑꯃꯗꯤ ꯊꯧꯗꯣꯛ ꯑꯁꯤꯗ ꯍꯛꯊꯦꯡꯅꯅ ꯆꯦꯟꯅꯔꯤꯕ ꯏꯔꯩꯆꯥꯁꯤꯡ ꯄꯨꯡ 24 ꯐꯥꯎꯕꯒꯤ ꯃꯅꯨꯡꯗ ꯁꯦꯡꯗꯣꯔꯛꯀꯗꯕꯅꯤ꯫ ꯀꯔꯤꯒꯨꯝꯕ ꯁꯦꯡꯗꯣꯛꯄꯤꯔꯛꯇꯕ ꯇꯥꯔꯒꯗꯤ ꯏꯔꯩꯀꯥꯏ ꯄꯥꯉꯜ ꯇꯥꯕꯤ ꯑꯁꯤꯗ ꯂꯨꯞ ꯑꯃ ꯍꯦꯛꯇꯅ ꯁꯤꯟꯕ ꯈꯣꯡꯆꯠ ꯑꯃꯗꯤ ꯏꯍꯧ ꯁꯔꯨꯛ ꯌꯥꯗꯕ ꯍꯥꯏꯅ ꯌꯨꯊ ꯑꯣꯐ ꯄꯥꯉꯜ ꯇꯥꯕꯤꯅ ꯋꯥꯔꯦꯞ ꯂꯧꯔꯦ ꯍꯥꯏꯔꯤ꯫ ꯁꯁꯄꯦꯟꯁꯟ ꯑꯣꯐ ꯑꯣꯄꯔꯦꯁꯟ ꯁꯨ ꯂꯧꯊꯣꯛꯄꯗꯤ ꯏꯟꯗꯤꯌꯥ ꯂꯩꯉꯥꯛ ꯌꯥꯎꯕꯅꯤꯅ ꯁ꯭ꯇꯦꯠ ꯈꯛꯇꯅ ꯉꯝꯗꯦ ꯍꯥꯏꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯃꯤꯌꯥꯝꯒꯤ ꯏꯍꯧꯕꯨ ꯅꯝꯊꯅꯕ, ꯀꯣꯀꯣꯃꯤꯕꯨ ꯃꯤꯡꯆꯠ ꯊꯤꯅꯅꯕ ꯍꯣꯠꯅꯕ ꯃꯁꯛ ꯈꯪꯗꯣꯛꯅꯕ ꯃꯤꯌꯥꯝ ꯄꯨꯝꯅꯃꯛ ꯍꯣꯠꯅꯃꯤꯟꯅꯁꯤ ꯍꯥꯏꯅ ꯀꯣꯀꯣꯃꯤꯒꯤ ꯀꯟꯚꯦꯅꯔ ꯋꯥꯏ ꯀꯦ ꯙꯤꯔꯦꯟꯅ ꯐꯣꯡꯗꯣꯔꯛꯂꯤ꯫